ꯕꯦꯅꯨꯁꯨ ꯑꯕꯦꯊꯣꯏꯒꯤ ꯊꯣꯡꯖꯤꯟꯗ ꯂꯦꯞꯇꯨꯅ ꯊꯣꯡꯗꯨ ꯅꯣꯛ ꯑꯅꯤꯔꯛ ꯇꯧꯔꯛꯂꯝꯃꯤ꯫ ꯑꯕꯦꯊꯣꯏꯁꯨ ꯄ꯭ꯔꯞ ꯄ꯭ꯔꯞ ꯆꯦꯟꯊꯣꯔꯛꯇꯨꯅ ꯊꯣꯡꯗꯣ ꯍꯥꯡꯉꯤ꯫ "ꯑꯦ, ꯅꯦꯅꯦ, ꯀꯩ ꯂꯩꯔꯒꯦ?" ꯕꯦꯅꯨ ꯃꯈꯨꯠꯇ ꯄꯥꯏꯔꯤꯕ ꯄꯩꯁꯥ ꯈꯔꯗꯨ ꯑꯕꯦꯊꯣꯏꯗ ꯄꯤꯔꯒ, "ꯁꯦ, ꯁꯦ, ꯑꯩꯈꯣꯏ ꯇꯥꯃꯣꯅꯅꯦ ꯅꯪꯒꯤ ꯊꯥꯒꯤ ꯇꯣꯂꯣꯞꯇꯣ ꯄꯤꯔꯛꯄꯅꯤ꯫ ꯅꯈꯣꯏ ꯅꯅꯥꯎꯄꯥꯒꯤ ꯄꯩꯁꯥ ꯊꯥꯅꯕ ꯅꯣꯏ ꯃꯥꯒ ꯕꯕꯥꯒꯅ ꯄꯩꯁꯥ ꯈꯔ ꯗꯔꯀꯥꯔ ꯑꯣꯏ ꯍꯥꯏꯕꯗꯣ, ꯅꯪꯁꯨ ꯀꯔꯤ ꯀꯔꯤꯅꯣ ꯃꯇꯦꯡ ꯈꯔ ꯇꯧꯕꯤꯌꯨ꯫" ꯑꯕꯦꯊꯣꯏꯁꯨ ꯅꯣꯛꯇ ꯌꯥꯗꯒꯨꯝ ꯅꯣꯛꯃꯤ ꯅꯣꯛꯃꯤ ꯇꯧꯅ ꯄꯩꯁꯥꯗꯨ ꯂꯧꯁꯤꯜꯂꯒ, "ꯅꯦꯅꯦ, ꯑꯩꯁꯦ ꯑꯁꯦꯡꯕꯒꯤꯗꯤ ꯄꯩꯁꯥꯁꯦ ꯂꯧꯅꯤꯡꯗ꯭ꯔꯕꯅꯤ꯫ ꯑꯩꯅ ꯍꯧꯖꯤꯛ ꯍꯧꯖꯤꯛ ꯔꯣꯍꯤꯠꯇ ꯂꯥꯏꯔꯤꯛ ꯇꯥꯛꯄꯤꯕꯁꯨ ꯅꯠꯇꯦ꯫ ꯅꯦꯅꯦ ꯍꯣꯏꯒꯤ ꯌꯨꯝꯁꯤꯗ ꯂꯩꯔꯒ ꯑꯩꯅ ꯑꯃꯨꯛ ꯄꯩꯁꯥ ꯂꯧꯕꯤꯔꯦ ꯇꯧꯔꯤꯁꯦ꯫" "ꯍꯩꯃꯥ, ꯑꯗꯨꯃꯥꯏ ꯍꯥꯏꯒꯅꯨꯅꯦ ꯅꯪꯕꯣ꯫ ꯑꯩꯈꯣꯏ ꯊꯣꯏꯕ ꯍꯦꯛ ꯂꯥꯛꯄꯗꯩꯗꯤꯅꯦ, ꯅꯪꯁꯨ ꯊꯕꯛ ꯆꯤꯟꯕꯗ ꯂꯣꯏꯔꯗꯕꯅꯤ꯫ ꯑꯩꯈꯣꯏ ꯃꯁꯦꯜ ꯑꯃꯅ ꯑꯃꯗ ꯃꯇꯦꯡ ꯄꯥꯡꯅꯗꯨꯅ ꯍꯤꯡꯒꯗꯕꯅꯤ꯫" ꯑꯕꯦꯊꯣꯏ ꯕꯦꯅꯨꯗ ꯅꯣꯛꯐꯦꯠ ꯇꯧꯁꯤꯜꯂꯤ, ꯋꯥꯍꯩ ꯑꯃ ꯐꯥꯎꯕꯗꯤ ꯍꯥꯏꯔꯛꯇꯦ꯫ "ꯑꯗꯨꯗꯤ ꯅꯦꯅꯦ ꯑꯃꯨꯛ ꯀꯨꯝꯃꯒꯦꯀꯣ꯫ ꯃꯈꯥꯗ ꯂꯩꯃ ꯍꯣꯏꯅ ꯇꯧꯔꯤꯁꯦ ꯑꯝꯇ ꯌꯦꯡꯕꯤꯔꯨꯈꯤꯒꯦ꯫" "ꯍꯣꯏ ꯅꯦꯅꯦ꯫" ꯕꯦꯅꯨ ꯃꯈꯥꯗ ꯀꯨꯝꯈ꯭ꯔꯦ꯫ ꯑꯕꯦꯊꯣꯏꯁꯨ ꯃꯥꯒꯤ ꯔꯨꯝꯗ ꯐꯨꯔꯨꯞ ꯆꯪꯂꯛꯂꯦ꯫ ꯑꯗꯨꯒ ꯍꯥꯊꯨ ꯍꯥꯊꯨ ꯇꯧꯅ ꯗ꯭ꯔꯦꯁ ꯑꯞ ꯇꯧꯁꯤꯜꯂꯤ, ꯀꯗꯥꯏꯗꯅꯣꯃ ꯆꯠꯀꯗꯕꯒꯤ ꯃꯇꯧꯒꯨꯝ꯫ ꯑꯔꯣꯏꯕ ꯑꯣꯏꯅ ꯕꯦꯗꯁꯥꯏꯗ ꯇꯦꯕꯜꯗ ꯂꯩꯔꯤꯕ ꯃꯥꯒꯤ ꯁ꯭ꯂꯤꯡ ꯕꯦꯒꯇꯨ ꯇꯥꯞ ꯂꯧꯗꯨꯅ ꯂꯦꯡꯖꯨꯝꯗ ꯐꯠ ꯏꯟꯈꯠꯈꯤ꯫ ꯃꯤꯅꯤꯠ 10ꯃꯨꯛ ꯂꯩꯔꯒ ꯑꯕꯦꯊꯣꯏ ꯇꯐꯤꯡ ꯇꯐꯤꯡ ꯇꯧꯅ ꯃꯥꯒꯤ ꯔꯨꯝꯗꯒꯤ ꯆꯦꯟꯊꯣꯔꯛꯂꯦ꯫ ꯑꯗꯨꯒ ꯃꯈꯥꯗ ꯄ꯭ꯔꯞ ꯄ꯭ꯔꯞ ꯀꯨꯝꯂꯛꯇꯨꯅ ꯀꯣꯔꯠꯌꯥꯔꯗꯂꯣꯝꯗ ꯊꯣꯔꯛꯂꯦ꯫ ꯃꯥ ꯃꯐꯝꯁꯤꯗ ꯆꯠꯀꯅꯤ, ꯀꯅꯥꯗ ꯆꯠꯀꯅꯤ ꯍꯥꯏꯕꯅꯆꯤꯡꯕ ꯀꯔꯤꯒꯨꯝꯕ ꯋꯥꯍꯩ ꯑꯃ ꯐꯥꯎꯕ ꯍꯥꯏꯔꯝꯗꯦ ꯌꯨꯝꯗꯨꯗ ꯂꯩꯔꯤꯕ ꯃꯤꯑꯣꯏꯁꯤꯡ ꯑꯗꯨꯗ꯫ ꯔꯣꯍꯤꯠꯅ ꯇꯣꯡꯂꯤꯕ ꯒꯥꯔꯤꯗꯨ ꯃꯈꯣꯏꯒꯤ ꯒꯦꯠꯇꯒꯤ ꯊꯧꯖꯤꯜꯂꯛꯂꯦ꯫ ꯃꯔꯤ ꯃꯔꯤ ꯃꯈꯣꯏ ꯒꯥꯔꯤ ꯑꯍꯨꯝ ꯑꯃꯁꯨ ꯃꯥꯅ ꯇꯣꯡꯂꯤꯕ ꯒꯥꯔꯤ ꯑꯗꯨꯒꯤ ꯃꯇꯨꯡ ꯏꯟꯅꯗꯨꯅ ꯀꯣꯔꯠꯌꯥꯔꯗꯇꯨꯗ ꯄꯨꯂꯞ ꯈꯥꯝꯃꯤ꯫ ꯒꯥꯔꯤ ꯍꯦꯛ ꯈꯥꯝꯕꯒ ꯔꯣꯍꯤꯠ ꯒꯥꯔꯤꯗꯒꯤ ꯐꯠ ꯀꯨꯝꯊꯩ꯫ ꯑꯗꯨꯒ ꯀꯣꯔꯠꯌꯥꯔꯗꯇꯨꯗ ꯂꯦꯞꯇꯨꯅ ꯍꯦꯛꯇ ꯎꯔꯥꯎ ꯊꯔꯥꯎ ꯇꯧꯔꯛꯂꯝꯃꯤ, ꯌꯨꯝꯂꯣꯝꯗ ꯃꯃꯥꯏ ꯑꯣꯟꯁꯤꯟꯗꯨꯅ꯫ "ꯅꯦꯅꯦ! ꯅꯦꯅꯦ! ꯇꯥꯕ꯭ꯔꯣ? ꯑꯩ ꯌꯧꯔꯛꯑꯦ, ꯑꯟꯇꯤ!" ꯔꯣꯍꯤꯠꯀ ꯂꯥꯛꯃꯤꯟꯅꯔꯤꯕ ꯃꯈꯣꯏ ꯈꯔꯗꯨꯒ ꯗ꯭ꯔꯥꯏꯚꯔꯁꯤꯡꯗꯨꯒꯅ ꯔꯣꯍꯤꯠꯀꯤ ꯂꯒꯦꯖꯁꯤꯡ ꯑꯗꯨ ꯂꯧꯊꯣꯛꯅꯕ ꯍꯣꯠꯅꯔꯤ꯫ ꯂꯩꯃꯒ ꯕꯦꯅꯨꯒꯁꯨ ꯄ꯭ꯔꯞ ꯄ꯭ꯔꯞ ꯆꯦꯟꯊꯣꯔꯛꯏ ꯏꯃꯨꯡꯗꯒꯤ꯫ ꯔꯣꯍꯤꯠ ꯎꯕꯗ ꯅꯣꯛꯃꯤ ꯅꯣꯛꯃꯤ ꯇꯧꯅ ꯔꯣꯍꯤꯠꯀꯤ ꯃꯅꯥꯛꯇ ꯆꯪꯁꯤꯜꯂꯤ꯫ "ꯑꯩꯒꯤ ꯏꯌꯥꯊꯣꯏꯕꯁꯤꯗꯤ ꯃꯁꯛꯀꯁꯤ ꯌꯥꯝ ꯐꯖꯊꯣꯛꯂꯝꯃꯦꯅꯦ꯫ ꯅꯦꯅꯦꯗꯤ ꯈꯪꯕꯨ ꯈꯪꯂꯨꯗ꯭ꯔꯦꯅꯦ ꯇꯧꯔꯤꯁꯦ꯫" ꯑꯁꯤ ꯍꯥꯏꯗꯨꯅ ꯔꯣꯍꯤꯠꯄꯨ ꯂꯩ ꯂꯩꯗꯨꯅ ꯌꯦꯡꯉꯤ꯫ ꯔꯣꯍꯤꯠꯁꯨ ꯅꯣꯛꯐꯦꯠ ꯇꯧꯔꯒ, "ꯍꯧꯖꯤꯛꯇꯤ ꯈꯔ ꯅꯩꯗꯕ ꯌꯥꯗ꯭ꯔꯦ꯫ ꯅꯨꯄꯤ ꯑꯝꯇ ꯐꯥꯒꯦ ꯈꯜꯂꯤ, ꯑꯟꯇꯤ꯫" ꯕꯦꯅꯨ ꯅꯣꯛꯂꯒ, "ꯍꯣꯏꯗ, ꯍꯣꯏꯗ, ꯇꯧꯒꯗꯕꯅꯤ꯫ ꯄꯥꯝꯕꯨ ꯄꯥꯝꯃꯗꯤꯅꯦ, ꯍꯦꯛꯇ ꯐꯥꯒꯗꯕꯅꯤ꯫ ꯀꯣꯟꯅ ꯔꯤꯒ꯭ꯔꯦꯠ ꯃꯌꯥꯝ ꯑꯃ ꯆꯥꯒꯗꯕꯩ ꯁꯔꯨꯛꯄꯨꯗꯤꯅꯦ, ꯐꯥꯔꯒ ꯂꯧꯕꯅ ꯐꯔꯕꯅꯤ꯫ ꯅꯦꯅꯦ, ꯏꯃꯨꯡ ꯆꯪꯉꯁꯤ ꯂꯥꯎ꯫" "ꯍꯣꯏ, ꯍꯣꯏ, ꯅꯪ ꯍꯥꯟꯅ ꯆꯪꯉꯝꯃꯣ꯫ ꯅꯦꯅꯦꯗꯤ ꯅꯪꯒ ꯂꯥꯛꯃꯤꯟꯅꯔꯤꯕ ꯃꯌꯥꯝꯁꯤꯒꯤ ꯂꯩꯐꯝ ꯆꯥꯐꯝꯁꯦ ꯍꯥꯟꯅ ꯑꯝꯇ ꯇꯥꯛꯂꯝꯈꯤꯒꯦ꯫" ꯂꯩꯃꯗ ꯑꯃꯨꯛ ꯑꯣꯟꯁꯤꯟꯗꯨꯅ ꯕꯦꯅꯨꯅ ꯃꯈꯥ ꯇꯥꯔꯛꯂꯝꯃꯤ꯫ "ꯂꯩꯃ, ꯑꯩꯈꯣꯏ ꯊꯣꯏꯕꯁꯦ ꯏꯅꯔꯖꯤ ꯗ꯭ꯔꯤꯡ ꯑꯝꯇ ꯄꯤꯊꯛꯑꯣ, ꯋꯥꯔꯝꯃꯅꯤ ꯂꯝꯁꯥꯡ ꯂꯥꯛꯄꯒꯤ꯫" "ꯍꯣꯏ, ꯏꯆꯦꯃ꯫" ꯔꯣꯍꯤꯠꯅ ꯍꯥꯟꯅ ꯏꯃꯨꯡꯗ ꯒꯝ ꯒꯝ ꯆꯪꯈꯤ꯫ ꯃꯦꯟ ꯗꯣꯔꯗꯣ ꯍꯥꯡꯂꯒ ꯌꯨꯝ ꯃꯅꯨꯡꯗ ꯃꯈꯣꯡ ꯍꯦꯛ ꯀꯥꯟꯁꯤꯜꯂꯛꯄꯒ ꯃꯥꯒꯤ ꯃꯤꯠ ꯑꯅꯤꯗꯨꯅ ꯑꯕꯦꯊꯣꯏꯕꯨ ꯍꯥꯟꯅ ꯊꯤꯕ ꯍꯧꯔꯛꯂꯝꯃꯤ꯫ ꯃꯃꯤꯠꯀꯗꯨ ꯀꯣꯏꯑꯣꯠ ꯑꯣꯠꯇꯨꯅ ꯃꯥꯒꯤ ꯔꯨꯝ ꯂꯩꯔꯤꯕ ꯑꯗꯣꯝꯗ ꯁ꯭ꯇꯦꯌꯔ ꯄꯞ ꯄꯞ ꯀꯥꯔꯛꯂꯦ꯫ ꯑꯇꯩ ꯑꯇꯩꯗ ꯍꯥꯟꯅ ꯌꯦꯡꯗꯦ, ꯑꯕꯦꯊꯣꯏꯒꯤ ꯔꯨꯝ ꯑꯗꯨ ꯍꯥꯟꯅ ꯌꯦꯡꯉꯤ꯫ ꯑꯗꯨꯕꯨ ꯃꯄꯥꯜꯗꯒꯤ ꯂꯣꯛ ꯇꯧꯗꯨꯅ ꯂꯩꯔꯝꯃꯤ ꯑꯕꯦꯊꯣꯏꯒꯤ ꯔꯨꯝꯒꯤ ꯊꯣꯡ ꯑꯗꯨ꯫ ꯔꯣꯍꯤꯠ ꯄꯤꯁꯨꯝ ꯑꯅꯤꯗꯨ ꯈꯖꯤꯛ ꯁꯨꯛꯆꯤꯟꯅꯈꯤ꯫ ꯑꯗꯨꯒ ꯑꯕꯦꯊꯣꯏꯒꯤ ꯊꯣꯡꯖꯤꯟ ꯃꯌꯥꯗ ꯂꯦꯞꯄꯤ꯫ ꯊꯣꯡꯗꯨꯗ ꯃꯨꯟꯅ ꯌꯦꯡꯂꯒ ꯋꯥꯈꯜꯗꯨ ꯉꯥꯏꯍꯥꯛ ꯇꯧꯏ, ꯑꯕꯦꯊꯣꯏꯗꯨ ꯀꯗꯥꯏꯗ ꯆꯠꯂꯝꯒꯅꯤ ꯍꯥꯏꯅ꯫ ꯁꯦꯀꯦꯟꯁ ꯈꯔꯒꯤ ꯃꯇꯨꯡ ꯔꯣꯍꯤꯠꯇꯣ ꯑꯃꯨꯛ ꯃꯊꯛꯇꯒꯤ ꯀꯨꯝꯂꯛꯇꯨꯅ ꯀꯤꯆꯟꯗ ꯆꯪꯂꯛꯏ꯫ ꯑꯗꯨꯒ ꯂꯩꯃꯅ ꯃꯥꯒꯤ ꯏꯅꯔꯖꯤ ꯗ꯭ꯔꯤꯡ ꯑꯃ ꯐ꯭ꯔꯤꯖꯇꯒꯤ ꯂꯧꯊꯣꯛꯅꯕ ꯇꯧꯔꯤꯕ ꯑꯗꯨꯗ ꯊꯣꯡꯖꯤꯟ ꯃꯄꯥꯜꯗ ꯂꯦꯞꯇꯨꯅ ꯔꯣꯍꯤꯠꯅ ꯍꯪꯂꯛꯂꯝꯃꯤ꯫ "ꯑꯟꯇꯤ, ꯑꯕꯦꯊꯣꯏꯗꯤ?" ꯂꯩꯃ ꯃꯈꯨꯠꯇ ꯔꯦꯗ ꯕꯨꯜ ꯀꯦꯟ ꯑꯃ ꯄꯥꯏꯗꯨꯅ ꯃꯇꯨꯡ ꯐꯠ ꯑꯣꯟꯊꯣꯔꯛꯂꯒ ꯔꯣꯍꯤꯠꯇ ꯉꯛꯅ ꯌꯦꯡꯗꯨꯅ, "ꯃꯥꯒꯤ ꯔꯨꯝꯗ ꯂꯩꯇꯕ꯭ꯔꯣ?" ꯔꯣꯍꯤꯠꯇꯨ ꯏꯁꯧ ꯂꯥꯡꯂꯞ ꯇꯧꯅ, "ꯂꯩꯇꯦ ꯑꯟꯇꯤ꯫ ꯃꯥꯅ ꯆꯠꯈꯤꯕꯗ ꯅꯣꯏ ꯀꯅꯥꯝꯇ ꯁꯦꯟꯅꯍꯧꯗ꯭ꯔꯣ? ꯐꯔꯁꯨ ꯐꯠꯇ꯭ꯔꯁꯨ ꯃꯤ ꯂꯩꯁꯥꯕꯤꯅꯤ꯫ ꯅꯣꯏꯅ ꯈꯔ ꯁꯦꯟꯅꯐꯝ ꯊꯣꯛꯄꯅꯤ꯫ ꯍꯧꯖꯤꯛ ꯃꯉꯣꯟꯗ ꯈꯨꯗꯣꯡꯊꯤꯕ ꯇꯥꯔꯦꯅ ꯈꯜꯂꯣ꯫ ꯀꯅꯥꯅ ꯗꯥꯏꯇ ꯄꯨꯕꯤꯅꯤ? ꯅꯣꯏꯅ ꯑꯕꯦꯊꯣꯏ ꯁꯤꯡꯕ ꯉꯝꯒꯗ꯭ꯔꯣ?" "ꯃꯥꯕꯨ ꯉꯁꯥꯏꯋꯥꯏꯗ ꯂꯩꯔꯝꯕꯅꯤꯅꯦ꯫ ꯑꯩꯒ ꯋꯥꯔꯤꯒꯁꯨ ꯌꯥꯝ ꯁꯥꯟꯅꯔꯝꯕꯅꯤ꯫ ꯏꯆꯦꯝꯃ ꯕꯦꯅꯨꯒꯁꯨ ꯎꯅꯈꯤꯕ ꯀꯨꯏꯗ꯭ꯔꯤꯕꯅꯤ꯫ ꯃꯉꯣꯟꯗ ꯀꯔꯤ ꯀꯔꯤꯅꯣ ꯋꯥ ꯈꯔ ꯍꯥꯏꯒꯅꯤ ꯀꯥꯏꯅ ꯃꯥꯒꯤ ꯔꯨꯝꯗ ꯀꯥꯈꯤꯕꯅꯤꯅꯦ꯫ ꯑꯗꯨꯒ ꯑꯁꯨꯛ ꯊꯨꯕ ꯃꯇꯝꯁꯤꯗ ꯃꯥꯅ ꯀꯗꯥꯏ ꯆꯠꯈ꯭ꯔꯤꯕ?" ꯔꯣꯍꯤꯠ ꯃꯈꯨꯠ ꯑꯅꯤꯅ ꯃꯈ꯭ꯋꯥꯡ ꯃꯦꯠꯇꯨꯅ ꯄ꯭ꯔꯞ ꯄ꯭ꯔꯞ ꯂꯩꯃꯒꯤ ꯃꯅꯥꯛꯇ ꯆꯪꯂꯛꯂꯒ ꯃꯥꯒꯤ ꯏꯁꯧꯗꯨ ꯍꯦꯛꯇ ꯍꯧꯔꯛꯏ꯫ "ꯅꯨꯄꯥ ꯑꯃꯗ ꯆꯦꯜꯂꯝꯃꯗꯤ ꯀꯃꯥꯏ ꯇꯧꯗꯣꯏꯕ? ꯉꯁꯥꯏ ꯑꯩꯒ ꯋꯥꯔꯤ ꯁꯥꯟꯅꯕꯗꯁꯨ ꯃꯥꯗꯣ ꯑꯩ ꯂꯥꯛꯇ꯭ꯔꯤꯀꯥꯟꯗ ꯑꯇꯣꯞꯄ ꯅꯨꯄꯥ ꯑꯃꯗ ꯆꯦꯟꯈ꯭ꯔꯅꯤ ꯀꯥꯏꯅ ꯑꯩꯉꯣꯟꯗ ꯍꯥꯏꯔꯝꯕꯅꯤ꯫ ꯑꯁ, ꯁꯣꯏꯗꯅ ꯆꯦꯜꯂꯝꯕ ꯇꯥꯔꯦꯅꯦ꯫ ꯑꯩ ꯀꯃꯥꯏꯅ ꯇꯧꯗꯣꯏꯅꯣ ꯍꯥꯏꯕꯅꯤ? ꯑꯕꯦꯊꯣꯏ ꯁꯤꯡꯗꯕ ꯌꯥꯔꯣꯏ ꯍꯥꯏꯁꯤꯅꯦ ꯑꯩꯗꯤ꯫ ꯃꯍꯥꯛꯀ ꯆꯞ ꯃꯥꯟꯅꯕ ꯃꯥ ꯃꯁꯥꯃꯛ ꯁꯤꯡꯗꯕ ꯌꯥꯔꯣꯏꯕ ꯑꯩꯗꯤ꯫ ꯑꯩꯗꯤ ꯌꯥꯔꯣꯏ ꯍꯥꯏꯁꯤꯅꯦ꯫ ꯇꯥꯟꯖꯥꯗꯨꯗ ꯀꯤꯆꯟꯂꯣꯝꯗ ꯃꯤ ꯑꯃ ꯆꯪꯂꯛꯄꯒꯤ ꯁꯥꯍꯨꯝ ꯐꯪꯂꯛꯏ꯫ ꯑꯗꯨꯕꯨ ꯋꯥꯈꯜ ꯑꯣꯏꯔꯨꯗꯦ ꯔꯣꯍꯤꯠꯀ ꯂꯩꯃꯒꯅ꯫ ꯑꯕꯦꯊꯣꯏꯁꯨ ꯀꯤꯆꯟꯗ ꯆꯪꯂꯛꯄ ꯃꯇꯥꯡꯅꯤ꯫ ꯀꯤꯆꯟꯂꯣꯝꯗ ꯍꯦꯛ ꯂꯥꯛꯂꯒ ꯎꯔꯦ ꯔꯣꯍꯤꯠꯅ ꯄꯤꯁꯨꯝ ꯏꯁꯨꯛ ꯁꯨꯛꯅ ꯂꯦꯞꯂꯤꯕ ꯑꯗꯨ꯫ ꯑꯕꯦꯊꯣꯏ ꯇꯞꯅ ꯀꯧꯔꯛꯂꯝꯃꯤ, "ꯔꯣꯍꯤꯠ꯫" ꯑꯕꯦꯊꯣꯏꯗꯤ ꯕꯦꯅꯨꯍꯣꯏꯒꯤ ꯃꯌꯨꯝꯗꯒꯤ ꯊꯣꯔꯛꯂꯒ ꯄꯣꯁ ꯑꯣꯐꯤꯁ ꯇꯝꯅ ꯂꯥꯛꯂꯝꯃꯤ꯫ ꯕꯦꯅꯨꯅ ꯄꯤꯔꯛꯄ ꯃꯥꯒꯤ ꯊꯥꯒꯤ ꯇꯣꯂꯣꯞ ꯑꯗꯨ ꯃꯌꯨꯝꯗ ꯊꯥꯈꯤꯅꯕ ꯍꯥꯏꯗꯨꯅ꯫ ꯑꯕꯦꯊꯣꯏ ꯄꯣꯁ ꯑꯣꯐꯤꯁꯇꯒꯤ ꯊꯣꯔꯛꯂꯒ ꯃꯈꯣꯡꯅ ꯉꯥꯍꯧ ꯉꯥꯍꯧꯗꯧꯅ ꯌꯨꯝꯂꯣꯝꯗ ꯑꯃꯨꯛ ꯍꯜꯂꯛꯂꯤ꯫ ꯔꯣꯍꯤꯠ ꯂꯥꯛꯂꯅꯤ ꯍꯥꯏꯕꯁꯤꯒꯤ ꯋꯥꯈꯜꯗ ꯃꯇꯣꯝꯇ ꯅꯣꯛꯐꯦꯠ ꯅꯣꯛꯐꯦꯠ ꯇꯧꯏ꯫ ꯂꯝꯕꯤ ꯆꯠꯂꯤꯕ ꯃꯤ ꯈꯔꯅꯁꯨ ꯃꯉꯣꯟꯗ ꯉꯛꯆꯥꯟꯅꯅ ꯌꯦꯡꯂꯝꯕꯁꯨ ꯌꯥꯎꯔꯤꯕꯅꯤ ꯃꯥꯒꯤ ꯃꯇꯧꯗꯨꯗ꯫ ꯑꯕꯦꯊꯣꯏ ꯑꯃꯨꯛꯁꯨ ꯃꯥꯒꯤ ꯃꯈꯨꯠ ꯃꯆꯥꯗꯨꯅ ꯃꯀꯣꯛꯇ ꯇꯞꯂꯞꯅ ꯄꯣꯞ ꯊꯥꯖꯤꯟꯖꯩ꯫ ꯔꯣꯍꯤꯠ ꯀꯥꯎꯊꯣꯛꯅꯕ ꯋꯥꯅ ꯍꯣꯠꯅꯔꯒ ꯔꯣꯍꯤꯠꯅ ꯃꯥ ꯍꯜꯂꯛꯂꯅꯤ ꯈꯛ ꯍꯥꯏꯔꯛꯄ ꯑꯗꯨꯗ ꯑꯁꯥ ꯃꯌꯥꯝ ꯑꯃ ꯁꯥꯒꯠꯂꯤ ꯍꯥꯏꯗꯨꯅ꯫ ꯄꯨꯔꯥ ꯑꯉꯥꯎꯕꯤ ꯑꯃꯒꯤ ꯃꯇꯧꯅꯤ ꯃꯥꯅ ꯂꯝꯕꯤꯗ ꯇꯧꯔꯤꯕ ꯑꯗꯨ꯫ ꯑꯃꯨꯛꯁꯨ ꯅꯣꯛꯀꯅꯤ, ꯑꯃꯨꯛꯁꯨ ꯃꯇꯣꯝꯇ ꯏꯁꯧ ꯂꯥꯡꯒꯅꯤ꯫ ꯑꯕꯦꯊꯣꯏ ꯑꯁꯨꯝ ꯂꯥꯛꯄꯅ ꯃꯈꯣꯏꯒꯤ ꯌꯨꯝ ꯌꯧꯔꯛꯂꯦ꯫ ꯒꯦꯠꯇꯨ ꯍꯥꯡꯗꯨꯅ ꯍꯦꯛ ꯆꯪꯂꯛꯄꯒ ꯌꯨꯝꯗꯨ ꯏꯆꯤꯛ ꯆꯤꯛꯄꯒꯨꯝ ꯇꯧꯏ꯫ ꯔꯣꯍꯤꯠ ꯂꯥꯛꯄ ꯑꯣꯏꯔꯕꯗꯤ ꯃꯈꯣꯏ ꯈꯔꯇ ꯑꯣꯏꯔꯕꯁꯨ ꯌꯥ ꯌꯥ ꯂꯥꯡꯗꯨꯅ ꯂꯩꯒꯅꯤ꯫ ꯑꯇꯣꯞꯄ ꯔꯣꯍꯤꯠꯀ ꯂꯥꯛꯃꯤꯟꯅꯕ ꯃꯁꯛ ꯈꯪꯗꯕ ꯃꯤ ꯈꯔꯁꯨ ꯎꯒꯅꯤ꯫ ꯑꯗꯨꯕꯨ ꯀꯅꯥꯁꯨ ꯂꯩꯕ ꯎꯗ꯭ꯔꯦ꯫ ꯑꯕꯦꯊꯣꯏ ꯃꯥꯏꯊꯣꯡꯗ ꯏꯁꯨ ꯁꯨꯒꯠꯅ ꯃꯈꯣꯡꯗꯨ ꯊꯥꯡꯅꯤꯡꯕꯣꯏ ꯊꯥꯡꯅꯤꯡꯗꯕꯣꯏ ꯇꯧꯅ ꯌꯨꯝꯂꯣꯝꯗ ꯆꯪꯂꯛꯂꯝꯃꯤ꯫ "ꯑꯁ, ꯍꯧꯖꯤꯛꯐꯥꯎ ꯂꯥꯛꯇ꯭ꯔꯤ ꯃꯥꯜꯂꯦ ꯃꯗꯨꯏ ꯍꯪꯀꯣꯛ ꯃꯥꯟꯕꯗꯣ꯫ ꯑꯩꯅꯗꯤ ꯃꯥ ꯂꯥꯛꯑꯝꯃꯅꯤ ꯀꯥꯏꯅ ꯑꯁꯥ ꯃꯌꯥꯝ ꯁꯥꯒꯠꯂꯒ ꯂꯥꯛꯑꯦ꯫ ꯑꯗꯨꯒꯗꯤ꯫" ꯑꯕꯦꯊꯣꯏꯗꯨ ꯃꯆꯤꯟꯒꯗꯨ ꯄꯨꯝꯊꯣꯔꯞ ꯇꯧꯅ ꯆꯪꯂꯛꯏ꯫ ꯃꯥꯅ ꯕꯦꯔꯦꯟꯗꯥ ꯀꯥꯔꯛꯂꯐꯥꯎ ꯏꯆꯤꯛ ꯆꯤꯛꯏ ꯌꯨꯝ ꯑꯗꯨ꯫ ꯑꯕꯦꯊꯣꯏꯅ ꯌꯨꯝꯒꯤ ꯃꯦꯟ ꯗꯣꯔꯗꯨ ꯍꯦꯛ ꯍꯥꯡꯕꯒ ꯂꯤꯕꯤꯡ ꯔꯨꯝꯗ ꯃꯈꯣꯡ ꯀꯥꯟꯁꯤꯜꯂꯛꯄꯒ ꯀꯤꯆꯟꯂꯣꯝꯗ ꯅꯨꯄꯥ ꯑꯃꯅ ꯏꯁꯧ ꯇꯧꯔꯤꯕ ꯑꯗꯨ ꯑꯕꯦꯊꯣꯏꯅꯁꯨ ꯇꯥꯔꯦ꯫ ꯑꯗꯨꯕꯨ ꯊꯣꯏꯅ ꯍꯦꯟꯅ ꯈꯟꯖꯤꯜꯂꯨꯗꯦ꯫ ꯃꯈꯣꯡ ꯇꯞꯅ ꯇꯞꯅ ꯊꯥꯡꯗꯨꯅ ꯑꯁꯨꯝ ꯆꯪꯂꯛꯏ ꯁ꯭ꯇꯦꯌꯔꯀꯦꯁ ꯂꯩꯔꯤꯕ ꯂꯣꯕꯤ ꯔꯨꯝꯗꯨ ꯇꯝꯅ꯫ ꯑꯕꯦꯊꯣꯏꯅ ꯀꯤꯆꯟ ꯃꯄꯥ ꯍꯦꯛ ꯌꯧꯔꯛꯄꯒ ꯎꯔꯦ, ꯔꯣꯍꯤꯠ ꯃꯈꯨꯠ ꯑꯅꯤꯅ ꯃꯈ꯭ꯋꯥꯡ ꯃꯦꯠꯇꯨꯅ ꯃꯉꯣꯟꯗ ꯇꯨꯡ ꯑꯣꯟꯁꯤꯟꯗꯨꯅ ꯂꯦꯞꯂꯒ ꯀꯤꯆꯟꯗ ꯊꯕꯛ ꯇꯧꯔꯤꯕꯤ ꯑꯟꯇꯤ ꯑꯗꯨꯗ ꯏꯁꯧ ꯂꯥꯡꯂꯤꯕ ꯑꯗꯨ꯫ ꯑꯕꯦꯊꯣꯏ ꯊꯣꯡꯖꯤꯟ ꯃꯌꯥꯗ ꯆꯞ ꯂꯦꯞꯇꯨꯅ ꯔꯣꯍꯤꯠꯀꯤ ꯇꯨꯡꯒꯤ ꯁꯛꯇꯝ ꯑꯗꯨ ꯌꯦꯡꯉꯤ꯫ ꯂꯥꯞꯇꯛꯅ ꯀꯧꯔꯛꯂꯝꯃꯤ, "ꯔꯣꯍꯤꯠ!" ꯔꯣꯍꯤꯠꯀ ꯂꯩꯃꯒꯗꯨ ꯉꯛꯆꯥꯟꯅꯅ ꯌꯦꯡꯂꯛꯏ ꯑꯕꯦꯊꯣꯏ ꯑꯗꯣꯝꯗ꯫ ꯆꯍꯤ 2.5ꯒꯤ ꯃꯇꯝ ꯑꯁꯤꯗ ꯌꯥꯝꯅ ꯍꯣꯡꯂꯝꯂꯦ꯫ ꯋꯥꯆꯞꯇ ꯅꯣꯡ ꯐꯥꯗꯣꯛ ꯐꯣꯇꯣ ꯌꯦꯡꯅꯕ ꯅꯠꯇꯅ ꯁꯛꯀ ꯁꯛꯀ ꯎꯅꯈꯤꯗꯕꯗꯤ ꯀꯨꯏꯔꯦ꯫ ꯔꯣꯍꯤꯠꯁꯨ ꯂꯦꯠ ꯇꯤꯟꯁ ꯑꯣꯏꯕꯒꯤ ꯐꯖꯕꯗꯨ ꯃꯥꯡꯈꯤꯗꯨꯅ ꯃꯦꯆ꯭ꯌꯣꯔ ꯑꯣꯏꯕꯒꯤ ꯁꯛꯇꯝ ꯆꯦꯜꯂꯛꯂꯦ꯫ ꯅꯨꯄꯤ ꯍꯥꯏꯔꯞ ꯆꯪꯈꯤꯕ ꯃꯩꯗꯥ ꯑꯗꯨꯁꯨ ꯍꯧꯖꯤꯛꯇꯤ ꯅꯨꯄꯥ ꯃꯥꯅ ꯅꯤꯡꯊꯤꯔꯦ꯫ ꯃꯁꯥꯗꯤ ꯍꯥꯟꯅꯒꯨꯝꯅ ꯈꯖꯤꯛ ꯄꯥꯔꯞ ꯇꯧꯔꯤ꯫ ꯁꯦꯠꯂꯤꯕ ꯗ꯭ꯔꯦꯁ, ꯇꯧꯔꯤꯕ ꯁ꯭ꯇꯥꯏꯜꯁꯨ ꯍꯧꯖꯤꯛꯇꯤ ꯅꯨꯄꯥꯗ ꯅꯨꯄꯥ ꯃꯥꯜꯂꯦ꯫ ꯌꯥꯝꯅ ꯃꯦꯆ꯭ꯌꯣꯔ ꯑꯣꯏꯔꯝꯂꯦ꯫ ꯂꯥꯏꯕꯛꯀꯤ ꯁꯔꯨꯛ ꯂꯣꯏꯅ ꯈꯨꯝꯖꯤꯟꯗꯨꯅ ꯃꯤꯠꯄꯥꯟ ꯌꯧꯅ ꯇꯥꯔꯝꯕ ꯃꯁꯝꯗꯨꯁꯨ ꯍꯧꯖꯤꯛꯇꯤ ꯃꯁꯥ ꯅꯥꯟꯅ ꯐꯦꯗꯦꯗ ꯀꯠ ꯑꯣꯏꯅ ꯇꯧꯈ꯭ꯔꯦ꯫ ꯑꯕꯦꯊꯣꯏꯁꯨ ꯑꯗꯨ ꯃꯉꯥꯏ꯫ ꯃꯁꯝꯗꯨꯁꯨ ꯍꯧꯖꯤꯛꯇꯤ ꯐꯔꯥ ꯐꯔꯥ ꯇꯧꯔꯝꯗ꯭ꯔꯦ꯫ ꯃꯅꯥꯡ ꯇꯥꯅ ꯖ꯭ꯋꯥꯏ ꯖ꯭ꯋꯥꯏ ꯇꯥꯔꯦ꯫ ꯎꯞꯂꯤꯕ ꯁ꯭ꯄꯦꯛ ꯑꯗꯨꯁꯨ ꯒꯣꯜ ꯀꯂꯔꯅ ꯐ꯭ꯔꯦꯝ ꯑꯣꯏꯕ, ꯈꯖꯤꯛ ꯁ꯭ꯇꯥꯏꯜ ꯌꯥꯎꯕ ꯁ꯭ꯄꯦꯛꯇꯨ ꯑꯣꯏꯅ ꯎꯞꯂꯝꯂꯦ꯫ ꯌꯦꯡꯕꯗ ꯈꯖꯤꯛ ꯃꯦꯆ꯭ꯌꯣꯔ ꯑꯣꯏꯁꯤꯜꯂꯝꯂꯦ, ꯃꯄꯨꯡ ꯐꯥꯔꯕꯤ ꯂꯩꯁꯥꯕꯤ ꯑꯃꯒꯨꯝ꯫ ꯉꯧꯔꯣꯛ ꯉꯧꯕ ꯗꯨꯞ ꯗꯨꯞ ꯂꯥꯎꯕꯗꯤ ꯍꯥꯟꯅꯗꯒꯤ ꯍꯣꯡꯂꯝꯗꯦ꯫ ꯔꯣꯍꯤꯠꯀ ꯑꯕꯦꯊꯣꯏꯒꯅ ꯃꯤꯠꯀꯨꯞꯇ ꯌꯦꯡꯅꯔꯤꯕ ꯑꯗꯨ ꯊꯨꯒꯥꯏꯔꯒꯦ ꯃꯇꯥꯒꯨꯝ ꯂꯩꯃꯅ ꯍꯥꯏꯔꯛꯂꯝꯃꯤ, "ꯅꯈꯣꯏ ꯑꯅꯤ ꯉꯥꯛꯇ ꯂꯩꯔꯝꯃꯨꯀꯣ, ꯑꯟꯇꯤꯁꯦ ꯃꯈꯣꯏ ꯂꯥꯛꯂꯤꯕ ꯃꯌꯥꯝꯗꯨꯒꯤ ꯆꯥꯅ ꯊꯛꯅꯕ ꯈꯔ ꯂꯩꯔꯨꯈꯤꯒꯦ꯫" ꯑꯁꯤ ꯍꯥꯏꯔꯝꯂꯒ ꯑꯟꯇꯤꯗꯨ ꯃꯈꯨꯠꯇ ꯇ꯭ꯔꯦ ꯑꯅꯤ ꯄꯥꯏꯗꯨꯅ ꯆꯥ ꯑꯃꯗꯤ ꯆꯥꯅꯕ ꯈꯔ ꯄꯥꯏꯔꯒ ꯀꯤꯆꯟꯗꯒꯤ ꯊꯣꯛꯈ꯭ꯔꯦ꯫ ꯔꯣꯍꯤꯠꯇꯨ ꯃꯃꯥꯏ ꯍꯥꯏꯐꯦꯠ ꯅꯣꯟꯊꯔꯒ ꯃꯈꯨꯠ ꯅꯥꯝꯃꯅ ꯈꯨꯗꯨꯝ ꯇꯥꯁꯤꯟꯗꯨꯅ ꯆꯤꯟꯕꯥꯜ ꯃꯌꯥꯗ ꯊꯝꯂꯒ ꯈꯅꯥꯎ ꯈꯖꯤꯛ ꯈꯧꯗꯦꯝꯃꯤ꯫ ꯑꯕꯦꯊꯣꯏꯁꯨ ꯃꯃꯥꯏꯗꯨ ꯅꯥꯀꯜ ꯑꯃꯗ ꯐꯠ ꯂꯩꯊꯣꯛꯈꯤ꯫ ꯔꯣꯍꯤꯠꯇꯨ ꯂꯠꯂꯤ ꯂꯠꯂꯤ ꯍꯥꯏꯔꯛꯂꯝꯃꯤ, "ꯀꯩ ꯆꯠꯂꯨꯒꯦ ꯅꯪ?" ꯑꯕꯦꯊꯣꯏ ꯃꯣꯡ ꯍꯥꯗ ꯇꯞꯅ ꯈꯨꯝꯃꯤ, "ꯊꯕꯛ ꯆꯠꯂꯨꯕꯅꯤ꯫" ꯑꯁꯤ ꯍꯥꯏꯗꯨꯅ ꯐ꯭ꯔꯤꯖ ꯃꯅꯥꯛꯇꯨ ꯆꯪꯂꯛꯇꯨꯅ ꯐ꯭ꯔꯤꯖꯀꯤ ꯊꯣꯡꯗꯣ ꯍꯥꯡꯂꯒ ꯃꯅꯨꯡꯗꯒꯤ ꯑꯃꯨꯜ ꯀꯨꯜ ꯕꯣꯇꯜ ꯑꯃ ꯂꯧꯊꯣꯛꯏ꯫ ꯔꯣꯍꯤꯠ ꯑꯃꯨꯛ ꯑꯕꯦꯊꯣꯏꯔꯣꯝꯗ ꯃꯁꯥ ꯄꯨꯂꯞ ꯑꯣꯟꯁꯤꯜꯂꯒ, "ꯊꯕꯛ ꯍꯥꯏꯁꯦ ꯀꯩ ꯊꯕꯛꯅꯣ?" ꯑꯕꯦꯊꯣꯏ ꯑꯃꯨꯜ ꯀꯨꯜꯗꯨ ꯊꯛꯄ ꯂꯣꯏꯔꯗꯨꯅ ꯐ꯭ꯔꯤꯖꯇꯨ ꯑꯃꯨꯛ ꯍꯥꯞꯆꯤꯜꯂꯤ꯫ ꯔꯣꯍꯤꯠꯇ ꯃꯤꯠꯆꯤꯅ ꯐꯥꯎ ꯌꯦꯡꯂꯛꯇꯦ꯫ "ꯊꯕꯛ ꯍꯥꯏꯁꯦ ꯑꯩꯒꯤ ꯊꯕꯛ꯫ ꯑꯩ ꯊꯕꯛ ꯌꯥꯝ ꯂꯩꯕ ꯃꯤꯅꯤ꯫" ꯔꯣꯍꯤꯠꯇꯨ ꯄ꯭ꯔꯞ ꯄ꯭ꯔꯞ ꯑꯃꯨꯛ ꯑꯕꯦꯊꯣꯏꯒꯤ ꯃꯅꯥꯛꯇ ꯆꯪꯁꯤꯜꯂꯛꯇꯨꯅ ꯑꯕꯦꯊꯣꯏꯒꯤ ꯃꯃꯥꯡꯗ ꯃꯈꯨꯠ ꯑꯅꯤꯅ ꯃꯈ꯭ꯋꯥꯡꯒ ꯃꯦꯠꯇꯨꯅ ꯁꯧ ꯁꯧ ꯇꯧꯔꯛꯂꯝꯃꯤ꯫ ꯑꯣꯏ, ꯏꯐꯥꯎꯕꯤ, ꯌꯥꯝ ꯕꯤꯖꯤ ꯑꯣꯏꯕꯒ ꯁꯥꯔꯛꯀꯅꯨ ꯈꯪꯕ꯭ꯔꯣ? ꯑꯩꯁꯦ ꯊꯕꯛ ꯌꯥꯝ ꯆꯤꯜꯂꯤꯕꯖꯥꯠꯅꯤ꯫ ꯑꯕꯦꯊꯣꯏ ꯄꯤꯁꯨꯝ ꯑꯅꯤꯗꯨ ꯏꯁꯨꯛ ꯁꯨꯛꯅ ꯔꯣꯍꯤꯠꯇ ꯃꯤꯀꯨꯞ ꯈꯔ ꯌꯦꯡꯂꯝꯃꯤ꯫ ꯚꯦꯂꯦꯟꯇꯥꯏꯟꯁ ꯗꯦꯒꯤ ꯊꯧꯗꯣꯛꯇꯨ ꯑꯃꯨꯛ ꯅꯤꯡꯁꯤꯡꯂꯛꯄꯗꯒꯤ ꯑꯕꯦꯊꯣꯏ ꯔꯣꯍꯤꯠꯇ ꯃꯆꯤꯟꯗꯨ ꯄꯩꯊꯣꯛꯂꯝꯂꯒ ꯀꯤꯆꯟꯗꯒꯤ ꯄ꯭ꯔꯞ ꯄ꯭ꯔꯞ ꯑꯃꯨꯛ ꯊꯣꯛꯈꯤ꯫ ꯔꯣꯍꯤꯠ ꯃꯌꯥꯒꯗꯨ ꯎꯝꯁꯤꯟꯅꯤ ꯀꯥꯎꯕ ꯃꯈꯩ ꯃꯃꯤꯠꯀꯗꯨ ꯂꯥꯎꯊꯣꯛꯂꯒ ꯌꯦꯡꯍꯧꯏ ꯑꯕꯦꯊꯣꯏꯅ ꯆꯠꯈꯤꯕ ꯑꯗꯨ꯫ ꯑꯕꯦꯊꯣꯏꯅ ꯀꯤꯆꯟꯒꯤ ꯊꯣꯡꯗꯨ ꯌꯧꯔꯛꯄ ꯑꯗꯨꯗ ꯔꯣꯍꯤꯠꯅ ꯇꯨꯡꯂꯣꯝꯗꯒꯤ ꯂꯥꯎꯔꯛꯏ, "ꯑꯣꯏ, ꯃꯤꯅ ꯉꯥꯡꯉꯤꯁꯦ ꯀꯅꯥꯗ ꯃꯥꯟꯒꯦ? ꯑꯦ, ꯌꯥꯝ ꯎꯁꯤꯠꯇꯦꯅꯦ꯫ ꯑꯩꯒꯤ ꯋꯥꯒꯁꯦ ꯇꯥꯁꯤꯟꯅꯗꯕ ꯁꯥꯔ ꯆꯠꯈꯤ꯫ ꯑꯣꯏ, ꯑꯕꯦꯊꯣꯏ, ꯉꯥꯏꯈꯣ ꯍꯥꯏꯕꯅꯤ ꯅꯪ!" ꯑꯁꯤ ꯍꯥꯏꯗꯨꯅ ꯔꯣꯍꯤꯠꯅ ꯄ꯭ꯔꯞ ꯄ꯭ꯔꯞ ꯑꯕꯦꯊꯣꯏꯕꯨ ꯇꯥꯟꯅꯩ꯫ ꯑꯗꯨꯒ ꯑꯕꯦꯊꯣꯏꯒꯤ ꯃꯃꯥꯡꯗ ꯆꯞ ꯂꯦꯞꯁꯤꯜꯂꯤ꯫ ꯑꯕꯦꯊꯣꯏꯁꯨ ꯆꯠꯂꯝꯕꯗꯨ ꯆꯞ ꯂꯦꯞꯇꯨꯅ ꯔꯣꯍꯤꯠꯇ ꯉꯛꯅ ꯌꯦꯡꯉꯤ꯫ ꯑꯕꯦꯊꯣꯏ ꯁꯧ ꯁꯧ ꯇꯧꯅ, "ꯅꯪꯅ ꯄꯥꯝꯃꯤꯁꯦ ꯀꯩꯅꯣ? ꯑꯩꯁꯨ ꯋꯥꯕꯗ ꯂꯣꯏꯔꯕꯅꯤ꯫ ꯑꯩꯒꯤ ꯔꯨꯝꯗ ꯆꯪꯉꯒꯅꯦ ꯅꯨꯡꯉꯥꯏꯅ ꯄꯣꯊꯥꯔꯨꯒꯦ ꯈꯟꯅ ꯂꯥꯛꯑꯒ ꯅꯪꯅ ꯑꯁꯨꯛ ꯌꯥꯝꯅ ꯆꯌꯦꯠꯅꯔꯤꯁꯦ ꯀꯩꯒꯤꯅꯣꯕ?" ꯔꯣꯍꯤꯠꯇꯣ ꯅꯣꯛꯃꯤ ꯅꯣꯛꯃꯤ ꯇꯧꯅ ꯑꯕꯦꯊꯣꯏꯗ ꯃꯤꯠꯆꯤ ꯑꯃ ꯈꯠꯆꯤꯜꯂꯤ꯫ "ꯍꯧꯖꯤꯛꯇꯤ ꯑꯩ ꯂꯥꯛꯑꯦ꯫ ꯍꯦꯄꯤ ꯍꯣꯝ ꯀꯃꯤꯡ ꯀꯥꯏꯅꯒ ꯄꯥꯔꯇꯤ ꯑꯃ ꯇꯧꯔꯣꯏꯗ꯭ꯔꯣ? ꯑꯩꯅ ꯑꯃꯨꯛ ꯃꯐꯝꯁꯤꯗ ꯍꯟꯕꯤꯔꯛꯏꯁꯦ ꯅꯪ ꯅꯔꯥꯏꯕꯛꯇꯣ ꯌꯥꯝ ꯊꯤꯅ ꯐꯔꯕꯅꯤ ꯈꯪꯕ꯭ꯔꯥ?" "ꯑꯦ, ꯅꯪꯅ ꯁꯤꯗ ꯂꯥꯛꯑꯒ ꯀꯩꯗꯧꯔꯒꯦ ꯍꯥꯏꯁꯦ? ꯑꯥꯗ ꯂꯩꯒꯦꯁꯨ ꯑꯗꯨꯝ ꯂꯩꯈꯣ ꯌꯥꯗ꯭ꯔꯣ? ꯀꯅꯥꯅ ꯊꯤꯡꯒꯦ?" "ꯃꯤꯅ ꯂꯥꯛꯏꯁꯦ ꯍꯔꯥꯎꯒꯦꯗꯤ ꯍꯥꯏꯗ꯭ꯔꯒ꯫" "ꯅꯪꯕꯨ ꯀꯅꯥ ꯑꯣꯏꯗꯅ ꯑꯩꯅ ꯑꯃꯨꯛ ꯍꯔꯥꯎꯗꯧꯔꯤꯒꯦ?" ꯔꯣꯍꯤꯠꯇꯨ ꯁꯛꯐꯝ ꯐꯠ ꯆꯦꯟꯖ ꯇꯧꯈꯤ꯫ ꯉꯁꯥꯏ ꯃꯈꯩꯗꯤ ꯐꯥꯒꯤ ꯑꯣꯏꯅ ꯈꯜꯂꯕꯁꯨ, ꯍꯧꯖꯤꯛꯇꯤ ꯑꯕꯦꯊꯣꯏꯒꯤ ꯃꯇꯧꯗꯨ ꯃꯥ ꯆꯤꯡꯅꯕ ꯑꯁꯨꯝ ꯑꯁꯨꯝ ꯍꯦꯜꯂꯛꯂꯦ꯫ ꯑꯕꯦꯊꯣꯏ ꯃꯈꯣꯏ ꯑꯅꯤꯒꯤ ꯃꯔꯛꯇ ꯀꯔꯤꯒꯨꯝꯕ ꯃꯤꯁꯑꯟꯗꯔꯁꯇꯦꯟꯗꯤꯡ ꯑꯃ ꯂꯩꯔꯕ꯭ꯔꯥ, ꯅꯠꯇ꯭ꯔꯒ ꯑꯕꯦꯊꯣꯏꯒꯤ ꯋꯥꯈꯜ ꯍꯣꯡꯂꯕ꯭ꯔꯥ ꯍꯥꯏꯅ ꯃꯇꯣꯝꯇ ꯖꯥꯠ ꯖꯥꯠꯁꯨ ꯄꯪꯈꯟꯗ ꯈꯜꯂꯦ꯫ ꯑꯕꯦꯊꯣꯏ ꯃꯤꯀꯨꯞ ꯈꯔ ꯔꯣꯍꯤꯠꯇ ꯄꯩꯅ ꯌꯦꯡꯂꯝꯂꯒ, ꯔꯣꯍꯤꯠꯀꯤ ꯂꯦꯡꯖꯨꯝꯗ ꯈꯖꯤꯛ ꯊꯦꯡꯖꯤꯜꯂꯝꯗꯨꯅ ꯃꯈꯣꯡ ꯒꯝꯒꯝ ꯊꯥꯡꯗꯨꯅ ꯑꯃꯨꯛ ꯆꯠꯄ ꯍꯧꯏ ꯁ꯭ꯇꯦꯌꯔꯀꯦꯁ ꯂꯩꯔꯤꯕ ꯑꯗꯣꯝꯗ꯫ ꯔꯣꯍꯤꯠꯁꯨ ꯍꯟꯗꯦ, ꯃꯃꯥꯏ ꯍꯨꯠ ꯂꯩꯗꯨꯅ ꯑꯕꯦꯊꯣꯏꯕꯨ ꯑꯃꯨꯛ ꯇꯥꯟꯅꯩ꯫ ꯑꯗꯨꯒ ꯑꯕꯦꯊꯣꯏꯒꯤ ꯃꯥꯡꯗ ꯖꯞ ꯑꯃꯨꯛ ꯂꯦꯞꯁꯤꯜꯂꯤ꯫ ꯑꯕꯦꯊꯣꯏ ꯍꯟꯗꯛꯇꯤ ꯈꯣꯟꯖꯦꯜ ꯈꯔ ꯋꯥꯡꯈꯠꯅ ꯍꯥꯏꯔꯛꯂꯝꯃꯤ, "ꯀꯩꯅꯣ ꯍꯥꯏꯕꯅꯤ ꯅꯪꯅ ꯑꯩꯉꯣꯟꯗ ꯄꯥꯝꯃꯤꯁꯦ? ꯑꯩꯉꯣꯟꯗ ꯁꯨꯝ ꯗꯤꯁꯇꯔꯕ ꯇꯧꯔꯤꯁꯦ ꯀꯩ ꯃꯔꯝꯒꯤꯅꯣ? ꯅꯪ ꯑꯩꯉꯣꯟꯗ ꯀꯌꯥꯝ ꯀꯨꯏꯅ ꯌꯦꯠꯈꯤꯒꯦ ꯍꯥꯏꯕꯅꯣ?" ꯔꯣꯍꯤꯠꯇꯣ ꯄꯤꯁꯨꯝ ꯈꯖꯤꯛ ꯁꯨꯛꯆꯤꯟꯅꯅ, "ꯑꯕꯦꯊꯣꯏ, ꯅꯪ ꯀꯩꯗꯧꯔꯒꯦ? Are you on your period?" ꯑꯕꯦꯊꯣꯏ ꯃꯃꯤꯠꯇꯨ ꯃꯊꯛꯇ ꯑꯣꯟꯈꯠꯇꯨꯅ ꯁꯣꯔ ꯑꯃ ꯈꯪꯍꯣꯟ ꯍꯣꯟꯗꯣꯛꯏ꯫ ꯔꯣꯍꯤꯠ ꯑꯃꯨꯛꯁꯨ ꯃꯈꯥ ꯇꯥꯔꯛꯂꯝꯃꯤ꯫ "ꯑꯩꯅꯗꯤ ꯍꯔꯥꯎ ꯍꯔꯥꯎ ꯃꯨꯗ ꯑꯃꯗ ꯂꯥꯛꯆꯔꯦ, ꯑꯗꯨꯒ ꯅꯪꯅ ꯇꯧꯔꯝꯂꯤꯕ ꯃꯑꯣꯡꯁꯤꯗꯤ ꯑꯩ ꯈꯔ ꯅꯨꯡꯉꯥꯏꯇꯦ꯫ ꯑꯩꯅ ꯂꯥꯟꯈꯤꯕ ꯑꯣꯏꯔꯁꯨ ꯑꯩꯉꯣꯟꯗ ꯃꯌꯦꯛ ꯁꯦꯡꯅ ꯑꯗꯨꯝ ꯍꯥꯏꯔꯛꯑꯣ꯫ ꯑꯩ ꯑꯩꯒꯤ ꯑꯁꯣꯏꯕꯗꯣ ꯁꯦꯝꯗꯣꯛꯅꯕ ꯍꯣꯠꯅꯒꯦ꯫" ꯑꯕꯦꯊꯣꯏ ꯄꯩꯅ ꯔꯣꯍꯤꯠꯇ ꯌꯦꯡꯉꯤ꯫ ꯑꯗꯨꯒ ꯆꯠꯀꯦ ꯍꯥꯏꯅ ꯔꯣꯍꯤꯠꯇꯒꯤ ꯈꯖꯤꯛ ꯅꯥꯊꯩꯕꯒ ꯔꯣꯍꯤꯠ ꯑꯃꯨꯛꯁꯨ ꯃꯈꯣꯡ ꯐꯠ ꯊꯥꯡꯖꯤꯟꯗꯨꯅ ꯑꯕꯦꯊꯣꯏꯒꯤ ꯃꯥꯡꯗ ꯂꯦꯞꯄꯤ꯫ ꯑꯕꯦꯊꯣꯏ ꯑꯃꯨꯛꯁꯨ ꯅꯥꯀꯜ ꯑꯃꯗ ꯆꯠꯀꯦ ꯇꯧꯏ꯫ ꯍꯟꯗꯛꯁꯨ ꯑꯃꯨꯛ ꯍꯦꯛ ꯔꯣꯍꯤꯠꯅ ꯊꯠꯂꯤ꯫ ꯑꯁꯨꯝꯅ ꯑꯅꯤꯔꯛ ꯑꯍꯨꯝꯂꯛ ꯍꯟꯖꯤꯟ ꯍꯟꯖꯤꯟ ꯔꯣꯍꯤꯠꯅ ꯊꯠꯂꯛꯄ ꯑꯗꯨꯗꯗꯤ ꯑꯕꯦꯊꯣꯏ ꯍꯤꯡ ꯀꯥꯔꯛꯂꯤ꯫ ꯔꯣꯍꯤꯠꯇ ꯁꯥꯎꯅ ꯐꯠ ꯌꯦꯡꯈꯠꯂꯛꯇꯨꯅ ꯂꯋꯥꯏꯗꯒꯤ ꯍꯦꯛꯇ ꯂꯥꯛꯊꯩ꯫ "ꯉꯥꯎꯔꯕꯣ ꯅꯪ? ꯑꯩꯁꯦ ꯅꯨꯄꯤꯅꯤ ꯀꯥꯏꯅ ꯎꯁꯤꯠꯇ꯭ꯔꯤꯔꯣ? ꯑꯩꯅ ꯅꯪꯒ ꯋꯥꯔꯤ ꯁꯥꯟꯅꯅꯤꯡꯗ꯭ꯔꯦꯅ ꯀꯣꯏꯆꯦꯟ ꯆꯦꯜꯂꯐꯥꯎ ꯅꯪꯅ ꯅꯃꯥꯏ ꯏꯀꯥꯏ ꯈꯪꯗ꯭ꯔꯤꯁꯦ ꯀꯩꯒꯤꯅꯣ? ꯀꯩꯒꯤꯅꯣ ꯍꯥꯏꯕꯅꯤ ꯑꯩꯒꯤ ꯏꯇꯨꯡ ꯀꯣꯏꯏꯟ ꯏꯟꯅꯔꯤꯁꯦ? ꯑꯩ ꯌꯨꯝꯗ ꯍꯟꯈ꯭ꯔꯣ ꯍꯥꯏꯕ꯭ꯔꯣ ꯍꯧꯖꯤꯛ?" ꯔꯣꯍꯤꯠ ꯇꯤꯉꯛ ꯇꯤꯉꯛ ꯑꯕꯦꯊꯣꯏꯗ ꯌꯦꯡꯉꯤ꯫ ꯃꯥ ꯒ꯭ꯌꯥꯟ ꯁꯨꯡꯇꯥ ꯇꯥꯗ꯭ꯔꯦ ꯉꯁꯤꯒꯤ ꯑꯕꯦꯊꯣꯏꯒꯤ ꯃꯇꯧ ꯑꯁꯤ꯫ ꯀꯔꯤ ꯃꯔꯝꯒꯤ ꯑꯗꯨꯛ ꯌꯥꯝꯅ ꯁꯥꯎꯔꯤꯕꯅꯣ ꯍꯥꯏꯅ ꯍꯪꯗ ꯍꯪꯖꯤꯜꯂꯨꯔꯕꯁꯨ ꯃꯥꯅ ꯑꯣꯏꯅ ꯑꯣꯟꯈꯠꯂꯛꯏ꯫ ꯑꯗꯨꯅ ꯔꯣꯍꯤꯠꯁꯨ ꯍꯥꯏꯐꯝ ꯇꯧꯐꯝ ꯑꯃ ꯈꯪꯗ꯭ꯔꯦ꯫ ꯃꯃꯤꯠ ꯇꯞꯅ ꯎꯏꯁꯤꯟꯗꯨꯅ ꯁꯣꯔ ꯑꯃ ꯁꯥꯡꯅ ꯍꯣꯟꯗꯣꯛꯏ ꯔꯣꯍꯤꯠꯇꯨ꯫ ꯑꯗꯨꯒ ꯃꯃꯤꯠꯇꯨ ꯑꯃꯨꯛ ꯇꯞꯅ ꯄꯥꯡꯗꯨꯅ ꯌꯥꯝꯅ ꯇꯞꯄ ꯈꯣꯟꯖꯦꯜꯗ ꯍꯥꯏꯔꯛꯂꯝꯃꯤ꯫ "ꯑꯕꯦꯊꯣꯏ, ꯅꯪꯅ ꯑꯩꯉꯣꯟꯗ ꯎꯠꯂꯤꯕ ꯃꯇꯧꯁꯤ ꯀꯩꯅꯣ? Just tell me." ꯑꯕꯦꯊꯣꯏ ꯑꯗꯨꯃꯛ ꯁꯥꯎꯅ, "ꯅꯪꯅ ꯑꯗꯨ ꯈꯪꯕꯒꯤ ꯔꯥꯏꯠ ꯂꯩꯇꯦ꯫ ꯑꯩꯁꯦ ꯅꯣꯏꯒꯤ ꯌꯨꯝꯁꯤꯗ ꯁꯩꯗꯥꯡꯗꯨꯅ ꯂꯩꯕꯅꯦ ꯍꯥꯏꯅ ꯅꯪꯅ ꯑꯩꯁꯦ ꯎꯁꯤꯠꯇ꯭ꯔꯤꯔꯥ? ꯑꯩꯅ ꯌꯨꯝꯁꯤꯗ ꯌꯥꯝ ꯂꯩꯅꯤꯡꯗꯅ ꯂꯩꯈꯤꯕ ꯅꯠꯇꯦ ꯈꯪꯕ꯭ꯔꯥ? ꯀꯀꯥ ꯂꯨꯈꯣꯏꯅ ꯒ꯭ꯔꯤ ꯒ꯭ꯔꯤ ꯇꯛꯄꯒꯤ ꯃꯑꯣꯡ ꯇꯧꯕꯗꯨꯗ ꯑꯩꯈꯣꯏ ꯏꯃꯥꯒ ꯕꯕꯥꯒꯅ ꯌꯥꯈꯤꯕꯅꯤ꯫ ꯅꯪꯅ ꯑꯩꯁꯦ ꯍꯧꯖꯤꯛꯃꯛ ꯌꯨꯝꯗ ꯍꯜꯂꯣ ꯍꯥꯏꯔꯕꯁꯨ ꯑꯩ ꯍꯟꯈꯤꯒꯦ꯫ But just don't disturb me." ꯔꯣꯍꯤꯠꯅ ꯋꯥꯍꯩ ꯑꯃ ꯍꯥꯏꯒꯦ ꯍꯥꯏꯅ ꯃꯌꯥ ꯍꯦꯛ ꯀꯥꯊꯣꯛꯄꯒ ꯑꯕꯦꯊꯣꯏꯅ ꯃꯥꯒꯤ ꯃꯈꯨꯠ ꯅꯥꯝꯃꯗꯣ ꯐꯠ ꯊꯥꯡꯒꯠꯂꯤ, ꯋꯥ ꯉꯥꯡꯂꯛꯀꯅꯨ ꯍꯥꯏꯕꯒꯤ ꯃꯇꯧꯒꯨꯝ꯫ ꯔꯣꯍꯤꯠꯁꯨ ꯃꯌꯥꯗꯣ ꯑꯃꯨꯛ ꯇꯞꯅ ꯎꯏꯁꯤꯟꯈꯤ꯫ ꯑꯃꯨꯛ ꯇꯨꯃꯤꯟ ꯂꯩꯈ꯭ꯔꯦ꯫ ꯑꯕꯦꯊꯣꯏ ꯃꯥꯒꯤ ꯃꯈꯨꯠꯇꯨ ꯑꯃꯨꯛ ꯐꯠ ꯊꯥꯡꯊꯔꯒ, "ꯅꯪꯅ ꯍꯥꯏꯕ ꯋꯥ ꯇꯥꯅꯕꯒꯤ ꯑꯩꯉꯣꯟꯗ ꯃꯇꯝ ꯂꯩꯇꯦ꯫ ꯈꯨꯠ ꯀꯨꯏꯗ꯭ꯔꯕꯅꯤ꯫ ꯑꯩ ꯀꯪꯂꯩ ꯌꯨꯅꯤꯚꯔꯁꯤꯇꯤꯗ ꯃꯥꯁꯇꯔ ꯇꯧꯗꯕ ꯌꯥꯗꯦ꯫ ꯅꯪꯒꯨꯝꯕ ꯄꯩꯁꯥ ꯄꯥꯏꯕ ꯃꯤꯒꯤ ꯃꯆꯥꯃꯛꯁꯨ ꯅꯠꯇ꯭ꯔꯕꯅꯤꯅ ꯈꯔ ꯀꯟꯅ ꯍꯣꯠꯅꯗꯕ ꯌꯥꯗꯦ ꯑꯩꯗꯤ꯫" ꯑꯁꯤ ꯍꯥꯏꯔꯝꯗꯨꯅ ꯔꯣꯍꯤꯠꯄꯨ ꯅꯥꯊꯩꯗꯨꯅ ꯃꯈꯨꯝ ꯀꯥꯡꯒꯨꯝ ꯊꯥꯡꯗꯨꯅ ꯆꯠꯈꯤ ꯁ꯭ꯇꯦꯌꯔꯀꯦꯁ ꯑꯗꯣꯝꯗ꯫ ꯔꯣꯍꯤꯠꯁꯨ ꯒ꯭ꯌꯥꯟ ꯏꯃꯝ ꯃꯝꯅ ꯂꯦꯞꯇꯨꯅ ꯂꯩꯍꯧꯏ ꯃꯐꯝ ꯑꯗꯨꯗ꯫ ꯃꯆꯦ ꯑꯃ ꯐꯥꯎꯕ ꯂꯦꯡꯗꯦ꯫ ꯃꯤꯀꯨꯞ ꯈꯔꯒꯤ ꯃꯇꯨꯡ ꯔꯣꯍꯤꯠꯇꯨ ꯃꯃꯥꯏ ꯇꯝꯅ ꯂꯩꯊꯣꯛꯇꯨꯅ ꯁ꯭ꯇꯦꯌꯔꯀꯦꯁ ꯑꯗꯣꯝꯗ ꯌꯦꯡꯂꯛꯂꯝꯃꯤ꯫ ꯑꯗꯨꯕꯨ ꯑꯕꯦꯊꯣꯏꯗꯤ ꯃꯥꯒꯤ ꯔꯨꯝꯗ ꯆꯪꯈꯤꯕꯅ ꯍꯥꯟꯈ꯭ꯔꯦ꯫ ꯔꯣꯍꯤꯠ ꯃꯁꯥ ꯄꯨꯂꯞ ꯁ꯭ꯇꯦꯌꯔꯀꯦꯁ ꯑꯗꯣꯝꯗ ꯑꯣꯟꯁꯤꯜꯂꯤ꯫ ꯃꯈꯨꯠ ꯑꯅꯤꯅ ꯃꯈ꯭ꯋꯥꯡ ꯃꯦꯠꯇꯨꯅ ꯁꯣꯔ ꯑꯃ ꯁꯥꯡꯅ ꯍꯣꯟꯗꯣꯛꯂꯒ ꯃꯇꯣꯝꯇ ꯑꯃꯨꯛ ꯃꯨꯔꯨꯝ ꯃꯨꯔꯨꯝ ꯁꯣꯜꯍꯧꯏ꯫ "ꯀꯩꯅꯣ ꯃꯥꯅ ꯇꯧꯔꯤꯁꯤꯕꯣ? ꯃꯁꯤꯅ ꯀꯔꯤ ꯀꯔꯤ ꯆꯥꯍꯩꯗꯕ ꯃꯦꯖꯤꯛ ꯍꯥꯞꯄ ꯄꯣꯠꯀ ꯄꯤꯖꯧꯔꯖꯥꯠꯅꯣ ꯃꯥꯅ ꯑꯩꯉꯣꯟꯗ ꯑꯁꯨꯛ ꯇꯥꯊꯤꯔꯤꯁꯦ?" ꯑꯕꯦꯊꯣꯏ ꯃꯥꯒꯤ ꯔꯨꯝꯗ ꯁꯥꯍꯨꯝ ꯅꯥꯏꯅ ꯆꯪꯂꯛꯂꯝꯃꯤ꯫ ꯑꯗꯨꯒ ꯊꯣꯡꯗꯨ ꯃꯅꯨꯡꯗꯒꯤ ꯘꯝ ꯂꯥꯎꯅ ꯃꯈꯣꯜ ꯊꯣꯛꯅ ꯊꯤꯡꯖꯤꯜꯂꯤ꯫ ꯐꯃꯨꯡ ꯃꯅꯥꯛꯇꯨꯗ ꯇꯐꯤꯡ ꯇꯐꯤꯡ ꯆꯪꯂꯛꯇꯨꯅ ꯐꯃꯨꯡ ꯃꯆꯤꯗꯨꯗ ꯒꯤꯠ ꯐꯝꯊꯩ꯫ ꯌꯥꯜꯂꯤꯕ ꯁ꯭ꯂꯤꯡ ꯕꯦꯒ ꯑꯗꯨꯁꯨ ꯐꯠ ꯂꯧꯊꯣꯛꯂꯒ ꯃꯣꯟ ꯃꯅꯥꯛꯇ ꯀꯂꯞ ꯂꯪꯁꯤꯜꯂꯤ꯫ ꯃꯃꯤꯠꯇꯨꯅ ꯃꯥꯒꯤ ꯍꯦꯛ ꯃꯤꯠꯃꯥꯡꯗ ꯂꯩꯔꯤꯕ ꯊꯣꯡꯅꯥꯎ ꯑꯗꯨꯗ ꯌꯦꯡꯉꯤ꯫ ꯅꯨꯃꯤꯠ ꯇꯥꯔꯨꯝ ꯇꯥꯔꯨꯝ ꯇꯧꯔꯛꯄꯒꯤ ꯉꯥꯡꯔꯥꯅꯕ ꯃꯉꯥꯜ ꯑꯗꯨꯅ ꯃꯥꯒꯤ ꯔꯨꯝ ꯑꯗꯨꯁꯨ ꯆꯪꯂꯛꯇꯨꯅ ꯀꯥ ꯃꯅꯨꯡꯗꯨ ꯁꯤꯟꯕ ꯊꯨꯡꯅ ꯁꯟꯗꯣꯛꯂꯔꯤ꯫ ꯋꯥꯈꯜ ꯑꯃꯗ ꯁꯪꯇ꯭ꯔꯤꯛ ꯌꯦꯡꯉꯤ꯫ ꯃꯃꯤꯠꯇꯨꯁꯨ ꯃꯄꯤ ꯏꯔꯥ ꯊꯥꯡꯕꯒꯨꯝ ꯇꯧꯔꯤ꯫ ꯔꯣꯍꯤꯠꯅ ꯁꯤꯝꯄꯥꯜꯗ ꯆꯠꯈꯤꯕ ꯅꯨꯃꯤꯠ ꯑꯗꯨꯗꯁꯨ ꯃꯥꯅ ꯁꯥꯎꯗꯨꯅ ꯂꯩꯔꯤꯉꯩ ꯋꯥꯍꯩ ꯑꯃ ꯐꯥꯎꯕ ꯍꯥꯏꯕ ꯅꯪꯍꯧꯗꯦ꯫ ꯑꯗꯨꯒ ꯔꯣꯍꯤꯠꯅ ꯃꯥꯒꯤ ꯃꯥꯡꯗ ꯂꯦꯞꯂꯔꯕ ꯑꯁꯤꯗꯗꯤ ꯋꯥꯍꯩ ꯑꯃ ꯐꯥꯎꯕ ꯍꯥꯏꯕ ꯉꯝꯗ꯭ꯔꯦ꯫ ꯃꯥꯏꯊꯣꯡꯗ ꯎꯠꯇ꯭ꯔꯕꯁꯨ ꯊꯃꯣꯏ ꯃꯅꯨꯡꯗꯗꯤ ꯅꯤꯡꯉꯝꯗꯕ ꯀꯌꯥ ꯑꯃ ꯄꯣꯛꯂꯦ꯫ ꯑꯃꯨꯛꯁꯨ ꯅꯤꯡꯁꯤꯡꯂꯛꯄꯅꯤ ꯚꯦꯂꯦꯟꯇꯥꯏꯟꯁ ꯗꯦꯒꯤ ꯊꯧꯗꯣꯛꯇꯨ꯫ ꯑꯕꯦꯊꯣꯏ ꯃꯊ꯭ꯋꯥꯏ ꯅꯨꯡꯉꯥꯏꯔꯝꯗꯕꯗꯨ ꯈꯨꯗꯛꯇ ꯁ꯭ꯋꯥꯏ ꯃꯥꯡꯈꯤ꯫ ꯈꯪꯁꯥꯎ ꯁꯥꯎꯅꯤꯡꯂꯛꯂꯦ ꯃꯤꯀꯨꯞꯁꯤꯗ꯫ ꯃꯇꯣꯝꯇ ꯑꯃꯨꯛꯁꯨ ꯃꯨꯔꯨꯝ ꯃꯨꯔꯨꯝ ꯁꯣꯜꯂꯤ, ꯌꯥꯝꯅ ꯄꯦꯟꯗꯅ꯫ "ꯃꯥꯒꯨꯝꯕ ꯅꯨꯄꯥ ꯑꯃꯅ ꯑꯩꯉꯣꯟꯗ ꯄ꯭ꯂꯦ ꯇꯧꯕ ꯌꯥꯕ꯭ꯔꯣ? ꯅꯨꯄꯤꯁꯤꯕꯨ ꯐꯥꯒꯤꯔꯕ? ꯁꯥꯎꯈꯤꯅꯤ꯫ ꯍꯌꯦꯡꯋꯥꯏ ꯐꯥꯎꯕ ꯑꯩꯗꯤ ꯑꯗꯨꯝ ꯁꯥꯎꯈꯤꯗꯣꯏꯅꯤ꯫" ꯇꯟꯖꯥꯗꯨꯗ ꯑꯕꯦꯊꯣꯏꯒꯤ ꯁ꯭ꯂꯤꯡ ꯕꯦꯒꯇ ꯍꯥꯞꯂꯤꯕ ꯐꯣꯟ ꯑꯗꯨ ꯔꯤꯡ ꯈꯤꯡꯂꯛꯂꯝꯃꯤ꯫ ꯃꯣꯟ ꯃꯅꯥꯛꯇ ꯂꯩꯔꯤꯕ ꯕꯦꯒ ꯑꯗꯨꯗ ꯃꯃꯥꯏ ꯐꯠ ꯂꯩꯗꯨꯅ ꯌꯦꯡꯉꯤ꯫ ꯑꯗꯨꯒ ꯃꯁꯥꯗꯨ ꯈꯖꯤꯛ ꯀꯣꯟꯊꯔꯞꯇꯧꯅ ꯕꯦꯒꯇꯨ ꯂꯥꯝꯗꯨꯅ ꯂꯧꯔꯒ ꯃꯥꯒꯤ ꯇꯝꯄꯥꯛꯇ ꯊꯝꯗꯨꯅ ꯃꯅꯨꯡꯗꯒꯤ ꯐꯣꯟꯗꯨ ꯂꯧꯊꯣꯛꯂꯒ ꯌꯦꯡꯕꯗ ꯒꯨꯁꯟꯒꯤ ꯀꯣꯜ ꯑꯣꯏꯔꯝꯃꯤ꯫ ꯑꯕꯦꯊꯣꯏ ꯈꯟꯊꯔꯨꯕ ꯇꯧꯗ ꯐꯣꯟꯗꯨ ꯐꯠ ꯔꯤꯁꯤꯞ ꯇꯧꯔꯒ ꯅꯥꯀꯣꯡꯗ ꯊꯝꯃꯤ꯫ "ꯇꯥꯏꯌꯦ ꯒꯨꯁꯟ꯫" "ꯑꯩꯈꯣꯏꯒꯤ ꯑꯦꯛꯖꯥꯝꯒꯤ ꯄꯥꯎ ꯇꯥꯔꯕꯣ ꯅꯪ?" "ꯑꯦꯛꯖꯥꯝ ꯀꯩꯗꯧꯔꯒꯦ?" "ꯗꯦꯠ 29ꯗ ꯇꯥꯔꯕꯅꯤ ꯑꯦꯛꯖꯥꯝꯗꯣ꯫ ꯁꯦꯟꯇꯔꯁꯨ ꯄꯤꯔꯕꯅꯤ꯫ ꯑꯩ ꯅꯉꯣꯟꯗ ꯂꯤꯡꯛ ꯊꯥꯔꯛꯀꯦ, ꯑꯗꯨꯒ ꯑꯗꯨꯝ ꯌꯦꯡꯉꯣ꯫" "ꯍꯣꯏ, ꯍꯣꯏ, ꯊꯥꯔꯛꯑꯣ꯫" ꯑꯅꯤꯗꯨ ꯋꯥ ꯉꯥꯡꯅꯗꯦ, ꯇꯨꯃꯤꯟ ꯇꯨꯃꯤꯟ ꯂꯩꯅꯩ ꯉꯥꯏꯍꯥꯛꯇꯤ꯫ ꯒꯨꯁꯟ ꯇꯞꯅ, "ꯑꯗꯣ ꯑꯕꯦꯊꯣꯏ, ꯔꯣꯍꯤꯠꯇꯣ ꯌꯨꯝꯗ ꯍꯜꯂꯛꯑꯦ ꯍꯥꯏꯗꯣ ꯆꯨꯝꯃꯕꯣ?" ꯑꯕꯦꯊꯣꯏ ꯁꯣꯔ ꯑꯃ ꯁꯥꯡꯅ ꯍꯣꯟꯗꯣꯛꯂꯒ ꯃꯁꯥꯗꯨ ꯌꯥꯝꯅ ꯇꯟꯊꯅ ꯈꯨꯝꯂꯛꯂꯝꯃꯤ꯫ "ꯍꯜꯂꯛꯑꯦ꯫ ꯑꯩ ꯕꯤꯠ ꯌꯥꯝ ꯂꯩꯇ꯭ꯔꯦ꯫ ꯃꯥꯅ ꯍꯦꯛ ꯌꯨꯝꯁꯤꯗ ꯂꯥꯛꯄꯗꯤ ꯁꯤꯝꯄꯥꯜꯗ ꯑꯗꯨꯝ ꯂꯩꯈ꯭ꯔꯒꯦ ꯍꯥꯏꯗꯦ꯫ ꯀꯩꯗꯧꯕ ꯑꯃꯨꯛ ꯂꯥꯛꯏꯅꯣ ꯈꯪꯗꯦꯕ꯫" ꯒꯨꯁꯟ ꯉꯛꯆꯥꯟꯅꯅ, "ꯀꯩꯕꯨꯅꯣ ꯕꯦꯊꯣꯏ?" ꯑꯕꯦꯊꯣꯏ ꯐꯣꯟꯗꯨ ꯃꯈꯨꯠ ꯅꯥꯝꯃꯅ ꯑꯃꯨꯛ ꯁꯤꯟꯗꯨꯅ ꯄꯥꯏꯔꯒ ꯇꯝꯄꯥꯛꯇ ꯂꯩꯔꯤꯕ ꯕꯦꯒ ꯑꯗꯨ ꯐꯃꯨꯡꯗꯨꯗ ꯊꯝꯂꯝꯃꯤ꯫ ꯑꯗꯨꯒ ꯐꯝꯂꯝꯕꯗꯒꯤ ꯍꯧꯒꯠꯇꯨꯅ ꯃꯥꯒꯤ ꯐꯃꯨꯡ ꯃꯃꯥꯡꯗꯨꯗ ꯍꯪꯒꯠ ꯍꯟꯗ ꯆꯠꯄꯤ ꯁꯥꯟꯅꯩ꯫ ꯑꯕꯦꯊꯣꯏ ꯁꯧ ꯁꯧ ꯇꯧꯅ, "ꯅꯪꯅ ꯈꯪꯗꯕ ꯋꯥ ꯌꯥꯝ ꯂꯩ꯫ ꯑꯩꯅ ꯔꯣꯍꯤꯠꯁꯦ ꯌꯥꯝ ꯅꯨꯡꯁꯤꯗꯦꯕ, ꯈꯪꯕ꯭ꯔꯥ? ꯃꯥꯗꯤꯀꯣ ꯃꯃꯤꯠꯀꯁꯦ ꯈꯨꯌꯥꯝ ꯑꯃꯅꯤ꯫ ꯁꯤꯝꯄꯥꯜꯗꯗꯤ ꯃꯥꯒꯤ ꯅꯨꯄꯤꯒꯁꯦ 10ꯃꯨꯛ ꯀꯣꯏꯕ ꯃꯥꯜꯂꯤ꯫ ꯌꯥꯝ ꯍꯩꯅꯗꯦ, ꯍꯩꯅꯗꯦ꯫" "ꯑꯣ, ꯑꯗꯨꯒꯤ ꯑꯣꯏꯔꯦ꯫ ꯍꯣꯏꯗ, ꯔꯣꯍꯤꯠꯇꯤ ꯑꯗꯨꯃꯥꯏꯅ ꯑꯗꯨꯝ ꯇꯧꯖ ꯂꯩꯔꯕꯅꯤ꯫ ꯃꯁꯥꯒꯤ ꯖꯤꯟꯗ ꯌꯥꯎꯔꯕꯅꯤ꯫ ꯑꯩꯈꯣꯏꯅ ꯁꯦꯝꯗꯣꯛꯄꯁꯨ ꯌꯥꯔꯣꯏꯗ꯫" "ꯑꯗꯨꯅꯤ, ꯑꯗꯨꯅꯤ, ꯌꯥꯝ ꯑꯣꯛꯇꯕ ꯅꯨꯄꯥꯅꯤ ꯃꯥꯗꯤ꯫" ꯒꯨꯁꯟ ꯅꯣꯛꯂꯒ, "ꯑꯣꯛꯄꯕꯨꯗꯤ ꯑꯣꯛꯂꯝꯒꯅꯤꯗ꯫ ꯑꯗꯣ ꯋꯥꯔꯤꯁꯨ ꯅꯨꯡꯉꯥꯏꯔꯤ, ꯑꯩ ꯀꯣꯜ ꯊꯝꯅꯕ ꯇꯧꯔꯒꯦ꯫ ꯊꯕꯛ ꯈꯔ ꯂꯣꯏꯁꯤꯜꯂꯨꯈꯤꯒꯦꯀꯣ꯫" "ꯍꯣꯏ, ꯍꯣꯏ꯫" ꯑꯁꯨꯝꯅ ꯒꯨꯁꯟꯅ ꯀꯣꯜ ꯑꯗꯨ ꯀꯛꯈ꯭ꯔꯦ꯫